ꯃꯃꯥꯡꯒꯤ ꯚꯤꯗꯤꯑꯣꯗ ꯀꯨꯆꯨ ꯈꯔ ꯃꯝꯖꯈ꯭ꯔꯁꯨ ꯍꯟꯗꯛꯀꯤ ꯚꯤꯗꯤꯑꯣꯁꯤꯗꯗꯤ ꯈꯔ ꯉꯧꯔꯝꯗꯧ ꯃꯥꯜꯂꯤꯀꯣ ꯃꯌꯥꯝ ꯍꯥꯏꯗꯤ ꯂꯥꯏꯠ ꯀꯥꯞꯁꯜꯂꯦꯕ ꯑꯅꯤ ꯆꯪꯗꯅ ꯑꯗꯨꯗꯤ ꯉꯧꯍꯜꯂꯒꯦꯅ ꯑꯗꯨꯒ ꯉꯁꯤꯒꯤ ꯏꯟꯖꯥꯡꯁꯤ ꯌꯦꯔꯨꯝ ꯊꯣꯡꯕ ꯑꯗꯨꯒ ꯁꯤꯡꯖꯨ ꯀꯩꯅꯣꯒꯤ ꯏꯆꯟ ꯍꯣꯏꯒꯤ ꯃꯣꯏ ꯃꯃꯥ ꯍꯣꯏꯗꯒꯤ ꯂꯩꯔꯨꯕ ꯁꯤꯡꯖꯨꯒ ꯑꯗꯨꯒ ꯍꯤꯟꯖꯥꯡꯁꯦ ꯀꯩꯅꯣꯅꯤꯀꯣ ꯁꯣꯅꯤꯁꯅ ꯆꯥꯕꯤꯔꯛꯑꯣ ꯍꯥꯏꯕꯅꯤ ꯃꯤꯡꯁꯦ ꯁꯣꯅꯤꯁ ꯍꯥꯏꯗꯣꯏ ꯅꯠꯇ꯭ꯔꯣ ꯑꯩ ꯄꯥꯕꯝ ꯈꯪꯗ꯭ꯔꯦ ꯃꯤꯡꯁꯦ ꯁꯣꯏꯔꯝꯃꯒꯁꯨ ꯉꯥꯡꯅꯔꯁꯤꯀꯣ ꯑꯩꯁꯨ ꯀꯣꯇꯦꯒ ꯑꯗꯩ ꯄꯣꯇꯦꯒ ꯑꯗꯩ ꯕꯣꯇꯦꯒ ꯄꯪꯀꯧ ꯀꯧꯁꯜꯂꯛꯑꯦꯕ ꯑꯗꯨꯝ ꯑꯩꯁꯨ ꯑꯗꯨꯝ ꯅꯣꯛꯐꯦꯠ ꯇꯧꯔꯦ ꯑꯗꯨꯅ ꯅꯣꯛꯐꯦꯠ ꯇꯧꯔꯒ ꯑꯗꯨꯝ ꯉꯥꯡꯅꯔꯁꯤ ꯐꯖ ꯑꯗꯨꯗꯤ ꯆꯥꯕ ꯍꯧꯖꯤꯟꯖꯔꯛꯑꯒꯦ ꯃꯃꯥꯡꯒꯤ ꯚꯤꯗꯤꯑꯣꯗꯣ ꯍꯤꯟꯖꯥꯡ ꯀꯩꯀꯩꯗꯣ ꯑꯩꯅ ꯄꯨꯈꯝ ꯁꯤꯟꯗꯣꯛ ꯁꯤꯖꯤꯟ ꯇꯧꯕꯩ ꯀꯣꯏꯇꯩ ꯇꯩꯕ ꯑꯩꯈꯣꯏ ꯆꯦꯅ ꯃꯣꯠꯃꯜꯂꯦꯅ ꯉꯥꯡꯉꯦ ꯑꯗꯨꯒꯤ ꯍꯤꯟꯖꯥꯡꯁꯦ ꯉꯁꯤꯗꯤ ꯇꯣꯉꯥꯟꯅ ꯇꯦꯡꯀꯣꯠ ꯃꯆꯥ ꯑꯃꯗ ꯍꯥꯞꯆꯔꯦꯀꯣ ꯑꯗꯨꯒ ꯆꯥꯕ ꯍꯧꯖꯤꯟꯖꯔꯛꯑꯒꯦ ꯆꯥꯛꯈꯨꯝꯁꯦ ꯄꯪꯆꯥꯎ ꯆꯥꯎꯗꯕꯗꯤ ꯃꯥꯜꯂꯦ ꯑꯗꯨ ꯌꯦꯡꯉꯒꯦ ꯈꯔ ꯑꯃ ꯆꯥꯛꯈꯨꯝꯁꯤ ꯌꯥꯝ ꯆꯥꯎ ꯆꯥꯎꯅ ꯆꯥꯕꯤꯔꯣ ꯍꯥꯏ ꯑꯗꯩ ꯈꯔ ꯑꯗꯨꯝ ꯇꯞꯅ ꯆꯥꯕꯤꯌꯨ ꯖꯣꯔ ꯖꯣꯔ ꯆꯥꯁꯤꯟꯕꯗꯣ ꯌꯦꯡꯕ ꯅꯨꯡꯉꯥꯏꯇꯦ ꯍꯥꯏ ꯑꯗꯨꯅ ꯆꯥꯛꯈꯨꯝꯗꯣ ꯆꯥꯎꯔꯁꯨ ꯄꯤꯛꯑꯁꯨ ꯈꯪꯗꯦ ꯑꯗꯨꯝ ꯍꯣꯏ ꯆꯞ ꯆꯥꯕ ꯃꯇꯦꯛ ꯑꯃ ꯌꯦꯡꯉ ꯆꯥꯔꯛꯑꯒꯦ ꯍꯥꯎꯋꯦ ꯌꯦꯔꯨꯝꯗꯤ ꯊꯨꯝ ꯃꯣꯔꯣꯛ ꯂꯣꯏ ꯅꯝꯃꯦ ꯁꯤꯡꯖꯨꯁꯦ ꯑꯩꯅ ꯃꯣꯔꯣꯛ ꯈꯔ ꯁꯥꯍꯜꯂꯣꯅ ꯃꯣꯔꯣꯛ ꯌꯥꯝ ꯍꯥꯄꯛꯈꯤꯅ ꯈꯔ ꯇꯧꯗꯧ ꯃꯥꯜꯂꯦ ꯁꯥꯗꯦ ꯃꯣꯔꯣꯛ ꯁꯤꯡꯖꯨꯗꯤ ꯍꯥꯎꯋꯦ ꯃꯣꯔꯣꯛꯇꯤ ꯁꯥꯗꯦ ꯍꯥꯎꯔꯦ ꯍꯤꯟꯖꯥꯡꯁꯨ ꯍꯥꯎꯔꯦ ꯆꯥꯛꯁꯨ ꯍꯥꯎꯔꯦ ꯁꯤꯡꯖꯨꯁꯨ ꯍꯥꯎꯔꯦ ꯐꯖꯅ ꯍꯥꯎꯔꯦ ꯆꯥꯛꯁꯦ ꯇꯣꯠꯂꯣꯏꯒꯦ ꯇꯧꯔꯤ ꯍꯦꯛꯇ ꯀꯥꯎꯔꯦ ꯆꯥꯛꯁꯦ ꯍꯦꯛꯇ ꯇꯣꯛꯒꯦ ꯇꯧꯔꯦꯕ ꯈꯨꯠꯁꯦ ꯊꯨꯗꯦꯛꯇꯣꯏ ꯂꯣꯏꯅꯃꯛ ꯀꯩꯅꯣ ꯉꯥꯏꯈꯣ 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 ꯃꯨꯕꯤ ꯅꯪ ꯆꯥꯏꯔꯣꯏ ꯁꯤꯡꯖꯨ ꯑꯩ ꯆꯥꯏꯅꯦ ꯆꯥꯏꯇ꯭ꯔꯦ ꯋꯥꯎꯔꯤ ꯆꯥꯛꯁꯦ ꯈꯤꯇꯪ ꯋꯥꯠꯇꯧ ꯃꯥꯜꯂꯦ ꯆꯥꯛꯁꯤ ꯌꯥꯝ ꯆꯥꯃꯟꯕꯗ ꯑꯩꯈꯣꯏ ꯃꯥꯅ ꯆꯥꯛ ꯌꯥꯝ ꯆꯥꯅꯨꯅ ꯆꯥꯃꯟꯈ꯭ꯔꯦ ꯆꯥꯔꯅ ꯑꯩꯈꯣꯏ ꯃꯥꯅ ꯈꯔ ꯍꯟꯊꯕꯅꯦ ꯆꯥꯛꯁꯦ ꯈꯔ ꯋꯥꯠꯇꯧ ꯃꯥꯜꯂꯦ ꯆꯥꯛꯁꯦ ꯈꯔ ꯍꯥꯞꯊꯒꯦ ꯌꯥꯝ ꯅꯠꯇꯕꯤꯗ ꯍꯥꯎꯋꯦ ꯐꯖꯅ ꯍꯥꯎꯋꯦ ꯆꯥꯛ ꯈꯤꯇꯪ ꯍꯥꯞꯊꯔꯦꯀꯣ ꯌꯥꯝꯗꯕꯤꯗ ꯁ꯭ꯋꯥꯏ ꯖꯒꯥꯁꯦ ꯈꯤꯇꯪ ꯍꯥꯞꯊꯕꯅꯤ ꯆꯥꯛ ꯌꯥꯝ ꯆꯠꯂꯣꯏꯗ ꯆꯥꯛ ꯌꯥꯝ ꯆꯠꯂ ꯌꯥꯝ ꯂꯨꯝꯃꯦ ꯀꯧꯗꯣꯏꯅꯣ
ꯆꯥꯛꯁꯦ ꯇꯣꯠꯂꯒꯦ ꯇꯧꯔ ꯇꯣꯠꯂꯦ ꯅꯥꯜꯂꯦ 안 loiselasi kuin chale kan de pap cha thop pap tum thok phai to ne tum ma phi chu de ni ai phi ma su de si phi ai phi su ba mi wala na phi su ning ba le ga chu kon ma la pa ya ni ba re pu di ka chaw ka ne Camera dam yang app yang dan tapi ni ko mai da kai tai ro ni awe hen lo la pa sa pu tai le me de lo la pa 자 aka sai ba tang sai man de na be ka pare ba ma ding si di video je matang lo silage yam haw le ngasi gi jang ji yam dum samna yerumga singjuga mathang ji di nupa mo samina kani kana ai dong mari samina do nupa je habet khan mangam reung pare ba ma di ko li ga jen pheng dok saru ge bye bye